ꯗꯣꯁꯥ ꯍꯧꯔꯤ ꯃꯌꯥꯝ꯫ ꯁꯥ ꯁꯥꯅꯅꯦ ꯗꯣꯁꯥ ꯍꯧꯔꯤ ꯃꯌꯥꯝ꯫ ꯆꯥꯔꯦ꯫ ꯚꯤꯗꯤꯑꯣ ꯀꯨꯏꯁꯨ꯫ ꯑꯆꯥꯄꯣꯠꯀꯤ ꯑꯆꯥꯄꯣꯠ ꯉꯥꯛꯇ ꯆꯥꯅꯤꯡꯕ ꯉꯥꯛꯇ꯫ ꯂꯣꯏꯔꯦ ꯗꯣꯁꯥ꯫ ꯑꯩꯁꯨ ꯂꯧꯔꯒꯦ꯫ ꯁꯤ ꯉꯥꯏꯍꯥꯛ ꯊꯝꯒꯦ꯫ ꯁꯤꯒꯤꯅ ꯆꯥꯎꯅ, ꯑꯗꯣ ꯁꯤꯒꯩ ꯑꯗꯨꯝ ꯂꯧꯔꯁꯤꯅ꯫ ꯄ꯭ꯂꯦꯠꯁꯤꯒ ꯂꯩꯔꯦ꯫ ꯆꯥꯔꯁꯦ ꯄꯨꯡ꯫ ꯑꯣ, ꯀꯣꯟꯅ ꯑꯣꯏꯔꯁꯦ꯫ Thank you. Welcome to Delight Caterers. ꯑꯁꯤ ꯃꯔꯣꯟꯅꯤ ꯕꯦꯡꯒꯣꯂꯤꯒꯤ ꯂꯨꯍꯣꯡꯕꯅꯤ꯫ ꯑꯩ ꯑꯁꯤ ꯑꯩ ꯆꯥꯅꯤꯡꯗ꯭ꯔꯦ꯫ ꯑꯩ ꯅꯨꯡꯗꯥꯡꯗ ꯆꯥꯔꯣꯏ꯫ ꯁꯤꯁꯤꯒ ꯃꯤꯛꯆꯔ ꯑꯁꯤ꯫ ꯆꯅꯥꯁꯨ ꯆꯥꯅꯤꯡꯗꯦ꯫ ꯁꯤꯗꯤ ꯀꯩꯅꯣ, ꯁꯤ ꯍꯥꯎꯋꯦ꯫ ꯊꯕꯤꯗꯤ ꯆꯥꯅꯤꯡꯗꯦꯍꯦ, ꯅꯨꯡꯗꯥꯡꯗ ꯊꯕꯤꯒ ꯆꯥꯅꯤꯡꯗꯦ꯫ ꯍꯣꯏ꯫ ꯁꯤꯅ ꯐ꯭ꯔꯨꯠ꯫ ꯀꯅꯥꯅ ꯂꯥꯡꯅ ꯂꯧꯗꯣꯏ? ꯑꯩ ꯑꯦꯒ ꯕꯥꯔꯗ ꯁꯥꯏꯠ ꯆꯠꯀꯦ꯫ ꯑꯇꯩꯗꯤ ꯄꯥꯝꯗ꯭ꯔꯦ, ꯄꯨꯗꯤꯅꯥ ꯆꯨꯗꯤꯅꯥ ꯃꯣꯏ ꯃꯌꯥꯝ꯫ ꯄꯥꯝꯈ꯭ꯔꯦ꯫ नान है क्या? নান তো দিয়া। বাছ এটাই হ'ব। আকৌ ফ্ৰাইড ৰাইচ। পোলাও। বাছ। বহুত হৈ গ'ল। ডান। জাষ্ট নাম মাত্ৰ দি দিয়া। বাছ, বাছ। ꯕꯁ, ꯀꯔꯤꯅꯣ? ꯁꯦ, ꯁꯤꯒ ꯄꯤꯌꯨ꯫ ꯑꯩꯒꯤꯁꯨ ꯈꯔ ꯍꯥꯞꯄꯣ꯫ ꯁꯣꯝꯗ ꯑꯩ ꯃꯃꯥꯡꯂꯣꯝꯗ ꯍꯥꯞꯄꯣ꯫ ꯑꯁ, ꯆꯥꯎꯔꯦ꯫ Mix. Mix veg. এয়া কি? অ', আলু। ꯀꯥꯁꯃꯤꯔꯤ ꯑꯂꯨꯗꯝꯅꯤ꯫ Bus. And this? Malai kofta. Paneer. Per plate 40. And what about lunch? Dessert. ꯑꯩꯈꯣꯏꯒꯤ ꯐꯝꯅꯕꯒꯤ ꯖꯒꯥꯁꯦ ꯃꯣꯏ ꯐ꯭ꯔꯦꯟꯅꯤ ꯁꯤ ꯅꯨꯄꯤꯁꯤꯁꯨ꯫ ꯍꯥꯟꯅ ꯄꯥꯔꯝꯃꯤ ꯍꯥꯏ ꯃꯤꯉꯩ ꯌꯥꯗ꯭ꯔꯦ꯫ ꯑꯩ ꯑꯥꯗ ꯐꯝꯃꯨꯒꯦ꯫ काफी चेंज हुआ है। नहीं, नहीं, वैसे भी। Excuse me. पहले कहाँ थे पागल जैसे, अब स्मार्ट। मेरा बेटा, छोटा बेटा, मेरा दो बेटा है। ꯁꯤ ꯐꯖꯕꯅꯤ ꯁꯤ ꯃꯌꯥꯝ꯫ ꯗꯦꯀꯣꯔꯦꯁꯟꯁꯦ ꯌꯥꯝ ꯐꯖꯅ ꯇꯧꯋꯤ꯫ ꯇꯦꯕꯜꯗꯣ ꯑꯩ ꯐꯝꯕ ꯆꯠꯂꯦ꯫ ꯁꯦ ꯃꯣꯏ ꯋꯥꯔꯤ ꯁꯥꯟꯅꯩ꯫ ꯒꯨꯋꯥꯍꯥꯇꯤ ꯁꯥꯎꯊ ꯄꯣꯏꯟꯠ ꯁ꯭ꯀꯨꯜꯒꯤ ꯒ꯭ꯔꯨꯞꯅꯤ ꯃꯣꯏꯁꯦ꯫ ꯁꯤꯒ ꯑꯗꯨꯝ ꯐꯝꯃꯅꯤ ꯑꯩꯗꯤ꯫ ꯁꯤ ꯐꯖꯩ ꯗꯤꯖꯥꯏꯟ, ꯗꯦꯀꯣꯔꯦꯁꯟ ꯇꯧꯔꯤꯁꯤꯡꯁꯤꯁꯨ꯫ ꯆꯥꯅꯕ ꯄꯣꯔꯛꯑꯦ ꯑꯩꯗꯤ ꯐꯝꯃꯅꯤ꯫ ꯑꯁ, ꯄꯨꯡ ꯄꯨꯔꯛꯇ꯭ꯔꯤ꯫ ꯃꯌꯥꯝ ꯃꯣꯏꯁꯦ ꯁꯨꯝ ꯋꯥꯔꯤ ꯁꯥ ꯂꯩꯔꯦ꯫ ꯑꯩꯅ ꯆꯥꯕ ꯂꯣꯏꯔꯦ꯫ ꯆꯥꯕ ꯂꯣꯏꯔꯒ ꯁꯣꯝꯗ ꯁꯤꯡꯁꯨ ꯃꯩ ꯊꯥꯔꯤ꯫ ꯀꯌꯥꯝ ꯅꯨꯡꯉꯥꯏꯔꯤ ꯁꯣꯝꯗ꯫ ꯁꯣꯝꯗ ꯐꯣꯇꯣ ꯁꯨꯝ ꯅꯝꯅ ꯂꯩꯔꯦ ꯃꯌꯥꯝ꯫ मरेगा तुम्हारे, वही बोलता है। ꯆꯥꯕ ꯃꯌꯥꯝꯁꯦ꯫ ꯅꯪ ꯂꯣꯏꯔꯕ? है ना भाभी? এতিয়া আমি ইমান সোনকালে নমৰো। এতিয়া देखो, हम एक चीज जानते हैं। এতিয়া মডাৰ্ণ এজত 90 ইয়াৰ্ছলৈকে আছে মানুহ। হা? 90, till 90 years surviving. Sunil, मेरा इस समय लगाया है। ꯋꯥ꯫ ꯃꯣꯏꯒꯤ ꯑꯆꯥ ꯑꯊꯛꯁꯦ ꯑꯩ ꯑꯃꯃꯝꯇ ꯁꯣꯝꯗꯅ ꯌꯥꯝ ꯁꯤꯁꯇꯦꯝꯗ ꯐꯩꯌꯦꯕ꯫ ꯁꯤꯅ ꯄ꯭ꯂꯦꯠ ꯇꯧꯔꯦꯅ, ꯑꯗ ꯐꯖꯅ ꯁꯨꯃꯥꯏꯅ ꯇꯧꯏ꯫ ꯑꯗꯒꯤ ꯑꯩꯈꯣꯏ ꯙꯨꯂꯤ ꯅꯨꯡꯍꯨꯃꯥꯡ ꯈꯔ ꯈꯔ ꯂꯩꯌꯦꯕ꯫ ꯄꯦꯀꯤꯡ ꯇꯧꯔꯒ ꯗꯁ꯭ꯠꯀ ꯂꯩꯇꯅꯕꯒꯤ ꯌꯥꯝ ꯐꯖꯅ ꯅꯥꯟꯅ ꯇꯧꯏ꯫ ꯑꯣꯄꯟꯗ ꯊꯝꯗꯦ꯫ ꯑꯗꯣ ꯁꯤ ꯂꯩꯔꯦ꯫ ꯁꯤ ꯌꯦꯡꯉꯣ꯫ ꯁꯤ ꯂꯣꯏꯅ ꯄꯔꯦꯡ ꯁꯦꯝ ꯗꯤꯖꯥꯏꯟꯗ ꯇꯧꯔꯤ꯫ ꯁꯤꯁꯤ ꯆꯥꯔꯦ꯫ ꯁꯤꯅ ꯅꯥꯟ ꯇꯟꯅꯤ, ꯁꯤꯅ ꯅꯥꯟꯅꯦ꯫ ꯁꯤꯁꯨ ꯉꯁꯥꯏꯁꯨ ꯍꯋꯥꯏ ꯍꯥꯎꯕꯅꯤ ꯁꯤꯁꯨ꯫ ꯃꯤꯛꯁ꯫ ꯀꯣꯐꯇꯥ꯫ ꯑꯥꯂꯨ ꯗꯣꯝ ꯂꯩꯔꯦ, ꯀꯣꯐꯇꯥ ꯂꯩꯔꯦ, ꯀꯔꯥꯏ ꯄꯅꯤꯔ ꯂꯩꯔꯦ꯫ ꯕꯦꯛ ꯔꯁꯒꯨꯜꯂꯥ꯫ ꯌꯦꯁ, ꯆꯥꯒꯦ ꯕꯦꯛ ꯔꯁꯒꯨꯜꯂꯥ꯫ আইচক্ৰীম। তাত কি বনাই আছে? জিলেপি। অ', জিলেপিও আছে। ꯁꯤ ꯆꯥꯔꯤꯕ꯫ ꯁꯤ ꯌꯥꯝ ꯐꯖꯅ ꯕꯅꯥꯏ꯫ ꯁꯣꯝꯗ ꯖꯤꯂꯦꯕꯤ ꯍꯧꯔꯤꯕ꯫ ꯁꯣꯝꯗꯅ ꯆꯥꯒꯤ꯫ ꯁꯤꯅ ꯁꯥ꯫ ꯁꯣꯝꯗ ꯁꯥꯒꯤꯅꯦ, ꯑꯩ ꯇꯜꯂꯦ꯫ ꯆꯪꯅꯤꯡꯗ꯭ꯔꯦ꯫ ꯁꯦ ꯇꯣꯉꯥꯟꯅ ꯅꯣꯏ ꯇꯧꯔꯤ ꯌꯥꯝ ꯐꯖꯅ꯫ ꯁꯥ ꯍꯥꯏꯗꯤ ꯆꯤꯀꯟ, ꯃꯇꯟ, ꯐꯤꯁ ꯃꯣꯏꯁꯨ ꯇꯧꯔꯤ꯫ ꯁꯣꯝꯗꯅ ꯀꯣꯟ, ꯁꯣꯝꯗ ꯋꯥꯁꯔꯨꯝ ꯂꯩꯔꯦ꯫ ꯁꯦ ꯑꯦꯔꯤꯌꯥꯁꯤ ꯌꯥꯝ ꯆꯥꯎꯋꯦ, ꯃꯔꯥꯡ ꯀꯥꯏꯅ ꯇꯧꯋꯦ꯫ ꯁꯤꯅ ꯁꯣꯞ ꯂꯩꯔꯦ꯫ ꯆꯥꯕ ꯂꯣꯏꯔꯦ ꯑꯩꯗꯤ꯫ ꯃꯤ ꯀꯅꯥꯝꯐꯥꯎ ꯁ꯭ꯋꯦꯇꯔ ꯂꯤꯠꯅꯗꯦ, ꯁꯣꯜꯁꯨ ꯏꯟꯗꯦ, ꯂꯣꯏꯅꯃꯛ ꯑꯣꯂꯥꯡꯊꯥ ꯑꯗꯨꯃꯥꯏꯅ ꯂꯥꯛꯏ꯫ ꯑꯩꯅ ꯁꯣꯜ ꯑꯃ ꯁꯥꯏꯠꯇ ꯌꯥꯝꯅ ꯄꯨꯔꯛꯄ꯫ ꯑꯣꯂꯥꯡꯉꯦ꯫ ꯆꯥꯕ ꯂꯣꯏꯔꯦ ꯑꯩꯒꯤ꯫ ꯁꯤꯅꯔꯤ ꯌꯥꯝ ꯐꯖꯕꯅꯤ꯫ ꯑꯩꯒꯤ ꯗ꯭ꯔꯦꯁꯁꯨ ꯌꯦꯡꯒꯦꯔꯣ ꯃꯌꯥꯝ? ꯁꯦ, ꯑꯩ ꯐꯅꯦꯛ ꯁꯦꯠꯅ ꯂꯥꯛꯏ꯫ ꯑꯩꯈꯣꯏ ꯍꯁꯕꯦꯟꯗꯣ ꯃꯣꯏ ꯋꯥꯔꯤ ꯁꯥ ꯁꯥꯅ ꯆꯥꯔꯤ ꯃꯣꯏꯗꯤ꯫ ꯃꯣꯏꯁꯤ ꯆꯥꯕꯗꯤ ꯂꯣꯏ ꯇꯞ ꯇꯞꯅ ꯆꯥꯅ ꯋꯥꯔꯤ ꯁꯥꯔꯤ, ꯋꯥꯔꯤ ꯆꯥꯔꯤꯅꯤ ꯍꯥꯏꯇꯥꯔꯦ ꯃꯌꯥꯝ꯫ ꯌꯥꯝ ꯐꯖ ꯇꯧꯔꯤ꯫ ꯃꯤꯇꯩ ꯑꯝꯇ ꯎꯗꯦ, ꯑꯩ ꯃꯊꯟꯇꯅꯤ ꯃꯤꯇꯩ ꯂꯩꯔꯤꯁꯦ꯫ ꯑꯩꯈꯣꯏ ꯑꯅꯤꯗꯅꯤ ꯃꯤꯇꯩ꯫ ꯃꯌꯥꯝ ꯊꯣꯛꯂꯦ ꯑꯩꯈꯣꯏ꯫ ꯆꯠꯂꯦ, ꯆꯠꯂꯦ ꯍꯥꯏꯅꯅꯦ ꯊꯣꯛꯂꯦ, ꯅꯨꯡꯉꯥꯏꯔꯦ꯫ ꯍꯜꯂꯛꯑꯦ ꯃꯌꯥꯝ ꯌꯨꯝꯗ꯫ ꯅꯨꯡꯉꯥꯏꯔꯦ, ꯍꯧꯖꯤꯛꯇ ꯑꯃꯨꯛ ꯍꯜꯂꯛꯑꯦ꯫ ꯍꯜꯂꯛꯑꯦ꯫ ꯀꯌꯥꯝ ꯇꯥꯔꯦ ꯄꯨꯡꯁꯦ ꯈꯪꯕ꯭ꯔꯥ? ꯄꯨꯡ 11 ꯇꯥꯔꯦ ꯁꯦ ꯃꯌꯥꯝ, ꯌꯨꯝ ꯍꯜꯂꯛꯄꯗ꯫ 11, ꯑꯩꯈꯣꯏ ꯆꯦꯗꯤ 11 ꯕꯖꯤ ꯍꯥꯏꯔꯦ, ꯑꯗꯨ 11 ꯇꯥꯔꯦ ꯄꯨꯔꯥ꯫ ꯄꯨꯡ ꯇꯔꯥꯒ ꯀꯌꯥ ꯍꯥꯏꯅꯤ ꯁꯤ 11ꯁꯦ? 11, ꯄꯨꯡ 11 ꯇꯥꯔꯦ ꯑꯩꯈꯣꯏ ꯁꯨꯝ ꯌꯨꯝ ꯌꯧꯔꯛꯄꯗ꯫